ꯑꯍꯥꯟꯕꯃꯛꯇꯗ ꯄꯨꯄꯨ ꯐꯣꯛ ꯇꯤꯚꯤꯕꯨ ꯃꯤꯠꯌꯦꯡ ꯇꯥꯕꯤꯔꯤꯕ ꯄꯨꯝꯅꯃꯛꯄꯨ ꯁꯣꯅꯝ ꯆꯅꯨꯅ ꯇꯔꯥꯝꯅ ꯑꯣꯛꯆꯔꯤ. ꯉꯁꯤꯁꯨ ꯌꯥꯝꯅ ꯅꯨꯡꯉꯥꯏꯔꯕ ꯄꯤꯛꯆꯔ ꯁ꯭ꯇꯣꯔꯤ ꯑꯃ ꯄꯨꯗꯨꯅ ꯂꯥꯛꯆꯔꯤ. ꯋꯥꯔꯤ ꯑꯁꯤꯒꯤ ꯃꯃꯤꯡꯅ ꯃꯤꯇ꯭ꯔꯪꯒꯤ ꯅꯨꯡꯁꯨ. ꯋꯥꯔꯤ ꯑꯁꯤ ꯑꯃꯨꯛ ꯃꯌꯥꯝ ꯄꯨꯟꯅ ꯃꯤꯠꯌꯦꯡ ꯇꯥꯃꯤꯟꯅꯔꯁꯤ. ꯊꯥꯏꯅ ꯃꯃꯥꯡꯉꯩꯗ ꯂꯝꯗꯝ ꯑꯃꯗ ꯄꯥꯔꯤ ꯀꯧꯕ ꯃꯕꯨꯛꯆꯦꯜ ꯌꯥꯝꯅ ꯆꯥꯎꯕ ꯅꯨꯄꯥ ꯃꯆꯥ ꯑꯃ ꯂꯩꯔꯝꯕ ꯑꯣꯏꯔꯦ. ꯄꯥꯔꯤꯒꯤ ꯏꯃꯨꯡꯁꯤ ꯈꯨꯜꯒꯤ ꯆꯤꯗꯥꯏꯗ ꯍꯣꯇꯦꯜ ꯑꯃ ꯍꯥꯡꯗꯨꯅ ꯏꯃꯨꯡ ꯃꯅꯨꯡ ꯄꯨꯅꯔꯝꯃꯤ. ꯄꯥꯔꯤꯒꯤ ꯍꯣꯇꯦꯜꯗ ꯌꯣꯜꯂꯤꯕ ꯑꯆꯥ ꯑꯊꯛꯁꯤꯡ ꯑꯁꯤ ꯃꯤꯅ ꯌꯥꯝꯅ ꯄꯥꯝꯅ ꯆꯥꯅꯔꯝꯃꯤ. ꯄꯥꯔꯤ ꯍꯣꯇꯦꯜ ꯑꯁꯤ ꯈꯛ ꯇꯧꯕ ꯅꯠꯇꯦ, ꯃꯈꯣꯏꯒꯤ ꯍꯣꯇꯦꯜ ꯑꯗꯨꯒꯤ ꯃꯅꯥꯛꯇ ꯂꯥꯏꯁꯪ ꯑꯃ ꯂꯩꯔꯤꯕ ꯑꯗꯨꯗꯁꯨ ꯅꯨꯡꯇꯤꯒꯤ ꯂꯥꯏꯒꯤ ꯁꯦꯕꯥ ꯇꯧꯖꯩ, ꯅꯨꯡꯇꯤꯒꯤ ꯂꯥꯏ ꯅꯤꯡꯖꯔꯝꯃꯤ. ꯑꯁꯨꯝꯅ ꯄꯥꯔꯤ ꯑꯃꯗꯤ ꯃꯄꯥ ꯃꯃꯥꯗꯨ ꯍꯣꯇꯦꯜ ꯑꯁꯤꯗꯒꯤ ꯐꯪꯂꯛꯄ ꯄꯩꯁꯥꯅ ꯆꯥꯕ ꯊꯛꯄꯗꯤ ꯋꯥꯠꯂꯝꯗꯦ. ꯄꯥꯔꯤꯒꯤ ꯍꯣꯇꯦꯜ ꯑꯁꯤꯒ ꯊꯪꯅꯅ ꯀꯨꯃꯥꯔ ꯀꯧꯕ ꯑꯍꯜ ꯑꯣꯏꯔꯕ ꯅꯨꯄꯥ ꯑꯃꯒꯤ ꯍꯣꯇꯦꯜ ꯑꯃꯁꯨ ꯐꯝꯂꯝꯃꯤ. ꯄꯥꯔꯤꯒꯤ ꯍꯣꯇꯦꯜꯗꯤ ꯃꯤ ꯌꯥꯝꯅ ꯆꯪꯅꯈꯤꯕ ꯑꯁꯤꯅ ꯀꯨꯃꯥꯔꯗꯨ ꯌꯥꯝꯅ ꯁꯥꯎꯅꯤꯡꯂꯝꯃꯤ, ꯌꯥꯝꯅꯁꯨ ꯀꯂꯛꯂꯝꯃꯤ. ꯑꯁꯨꯝꯅ ꯃꯇꯝ ꯈꯔꯗꯤ ꯍꯧꯈꯤꯔꯝꯃꯤ. ꯄꯥꯔꯤꯒꯤ ꯃꯄꯥꯁꯨ ꯑꯍꯜ ꯑꯣꯏꯁꯤꯜꯂꯛꯄꯅ ꯂꯩꯈꯤꯗ꯭ꯔꯦ. ꯃꯃꯥ ꯑꯗꯨꯁꯨ ꯃꯁꯥ ꯌꯥꯝꯅ ꯁꯣꯟꯖꯤꯜꯂꯛꯂꯝꯃꯤ. ꯃꯔꯝ ꯑꯁꯤꯅ ꯄꯥꯔꯤꯗꯨ ꯍꯣꯇꯦꯜ ꯑꯗꯨꯕꯨ ꯐꯖꯅ ꯇꯧꯕꯁꯨ ꯉꯝꯗ꯭ꯔꯦ. ꯑꯗꯨꯅ ꯄꯥꯔꯤ ꯋꯥꯈꯜ ꯌꯥꯝꯅ ꯋꯥꯔꯝꯃꯤ. ꯃꯍꯥꯛꯅ ꯋꯥꯈꯜ ꯐꯅ ꯋꯥꯔꯕꯁꯨ, ꯍꯣꯇꯦꯜ ꯅꯤꯡꯊꯤꯅ ꯇꯧꯕ ꯉꯝꯗ꯭ꯔꯕꯁꯨ, ꯃꯍꯥꯛꯅ ꯂꯥꯏꯁꯪ ꯑꯗꯨꯗ ꯆꯠꯇꯨꯅ ꯂꯥꯏ ꯅꯤꯡꯖꯕ, ꯂꯥꯏꯒꯤ ꯁꯦꯕꯥ ꯇꯧꯕꯗꯤ ꯂꯦꯞꯄꯝꯗꯦ. ꯄꯥꯔꯤꯅ ꯍꯣꯇꯦꯜꯗꯨꯁꯨ ꯐꯖꯅ ꯐꯝꯗ꯭ꯔꯕꯅꯤꯅ ꯃꯤꯌꯥꯝꯗꯨꯁꯨ ꯀꯨꯃꯥꯔꯒꯤ ꯍꯣꯇꯦꯜꯗ ꯑꯃꯨꯛ ꯂꯣꯏꯅ ꯆꯪꯅꯈ꯭ꯔꯦ. ꯀꯨꯃꯥꯔꯗꯤ ꯌꯥꯝꯅ ꯍꯔꯥꯎꯔꯝꯃꯤ. ꯅꯣꯡꯃꯗꯤ ꯄꯥꯔꯤꯅ ꯆꯥꯛ ꯆꯥꯒꯦ ꯇꯧꯔꯤꯉꯩ ꯍꯅꯨꯕꯤ ꯑꯃꯈꯛ ꯄꯥꯔꯤ ꯍꯣꯏꯒꯤ ꯏꯃꯨꯡꯗ ꯆꯪꯂꯛꯂꯝꯃꯤ. ꯄꯥꯔꯤꯅ ꯍꯅꯨꯕꯤ ꯑꯗꯨꯗ ꯑꯕꯣꯛꯄꯨ ꯀꯅꯥ ꯑꯣꯏꯔꯕꯅꯣ, ꯀꯔꯤ ꯃꯔꯝꯒꯤ ꯌꯨꯝꯗ ꯂꯥꯛꯄꯤꯕꯅꯣ ꯍꯪꯂꯝꯃꯤ. ꯍꯅꯨꯕꯤ ꯑꯗꯨꯅꯁꯨ ꯃꯍꯥꯛ ꯆꯥꯛ ꯌꯥꯝꯅ ꯂꯥꯝꯃꯤ, ꯆꯥꯛ ꯈꯖꯤꯛꯇ ꯆꯥꯖꯒꯦ ꯍꯥꯏꯗꯨꯅ ꯄꯥꯔꯤꯗ ꯍꯥꯏꯔꯛꯂꯝꯃꯤ. ꯍꯅꯨꯕꯤ ꯑꯗꯨꯒꯤ ꯋꯥꯗꯨꯗ ꯄꯥꯔꯤꯅ ꯑꯁꯨꯝꯅ ꯈꯜꯂꯝꯃꯤ. ꯃꯍꯥꯛꯀꯤ ꯆꯥꯛ ꯆꯔꯥ ꯐꯥꯎꯕ ꯂꯩꯇ꯭ꯔꯤꯕꯅꯤ. ꯆꯥꯛ ꯆꯔꯥ ꯑꯃ ꯆꯥꯕ ꯃꯇꯝꯗ ꯌꯥꯝꯅ ꯋꯥꯅ ꯆꯥꯔꯤꯕꯅꯤ. ꯑꯗꯨꯕꯨ ꯑꯍꯜ ꯑꯁꯤꯗꯤ yamna ꯁꯣꯟꯅꯁꯨ ꯎꯔꯦ. ꯑꯗꯨꯅ ꯃꯍꯥꯛꯀꯤ ꯁꯔꯨꯛ ꯑꯗꯨ ꯄꯤꯖꯈ꯭ꯔꯒꯦ ꯈꯜꯂꯗꯨꯅ ꯍꯅꯨꯕꯤ ꯑꯗꯨꯕꯨ ꯀꯧꯁꯤꯜꯂꯒ ꯄꯥꯔꯤꯒꯤ ꯆꯥꯛ ꯁꯔꯨꯛ ꯑꯗꯨ ꯍꯅꯨꯕꯤ ꯑꯗꯨꯗ ꯄꯤꯔꯝꯃꯤ. ꯄꯥꯔꯤꯅ ꯑꯗꯨꯝꯅ ꯍꯦꯛ ꯆꯥꯛꯇꯨ ꯄꯤꯕꯒ ꯍꯅꯨꯕꯤ ꯑꯗꯨ ꯂꯥꯏꯔꯦꯝꯕꯤ ꯑꯃꯒꯤ ꯁꯛꯇꯝ ꯑꯣꯟꯊꯣꯛꯈ꯭ꯔꯦ. ꯃꯇꯧ ꯑꯗꯨꯗ ꯄꯥꯔꯤꯗꯨ ꯌꯥꯝꯅ ꯉꯛꯂꯝꯃꯤ. ꯄꯥꯔꯤꯅ ꯑꯁꯨꯝꯅ ꯍꯪꯖꯩ, "ꯅꯍꯥꯛꯄꯨ ꯀꯅꯥꯅꯣ? ꯑꯩꯉꯣꯟꯗ ꯇꯧꯔꯤꯕ ꯑꯁꯤꯕꯨ ꯀꯔꯤ ꯃꯇꯧꯅꯣ?" ꯍꯥꯏꯅ ꯍꯪꯉꯤ. ꯂꯥꯏꯔꯦꯝꯕꯤ ꯑꯗꯨꯅ ꯄꯥꯔꯤꯗ ꯑꯁꯨꯝꯅ ꯍꯥꯏꯔꯛꯈꯤ. "ꯄꯥꯔꯤꯅ ꯂꯥꯏꯔꯦꯝꯕꯤ ꯑꯗꯨꯒꯤ ꯁꯦꯕꯥ ꯅꯤꯡꯊꯤꯅ ꯇꯧꯕ, ꯅꯍꯥꯛꯀꯤ ꯄꯨꯛꯆꯦꯜ ꯆꯥꯎꯕ ꯃꯇꯧ ꯑꯗꯨꯗ ꯂꯥꯏꯔꯦꯝꯕꯤ ꯑꯗꯨ ꯄꯦꯜꯂꯦ. ꯑꯗꯨꯅ ꯅꯪꯒꯤ ꯅꯤꯡꯖꯕ ꯑꯃ ꯅꯤꯖꯔꯣ" ꯍꯥꯏꯗꯨꯅ ꯂꯥꯏꯔꯦꯝꯕꯤ ꯑꯗꯨꯅ ꯄꯥꯔꯤꯗ ꯍꯥꯏꯔꯛꯂꯝꯃꯤ. ꯂꯥꯏꯔꯦꯝꯕꯤ ꯑꯗꯨꯒꯤ ꯋꯥꯗꯨ ꯇꯥꯕꯗ ꯄꯥꯔꯤꯅ ꯃꯈꯨꯠ ꯂꯣꯟꯅꯗꯨꯅ ꯑꯁꯨꯝꯅ ꯍꯥꯏꯖꯈꯤ. "ꯏꯃꯥ ꯂꯥꯏꯔꯦꯝꯕꯤ, ꯅꯆꯥꯗꯤ ꯑꯍꯦꯟꯕ ꯀꯔꯤꯁꯨ ꯄꯥꯝꯖꯗꯦ. ꯅꯆꯥꯒꯤ ꯄꯥꯝꯖꯕ ꯍꯥꯏꯔꯕꯗꯤ ꯑꯩꯒꯤ ꯍꯥꯟꯅꯒꯤ ꯃꯇꯧ ꯑꯗꯨꯒꯨꯝꯅ ꯍꯣꯇꯦꯜ ꯑꯁꯤꯁꯨ ꯄꯣꯠꯆꯩ ꯐꯖꯅ ꯊꯝꯗꯨꯅ ꯃꯤꯌꯥꯝꯒꯤ ꯄꯦꯟꯅꯕ ꯌꯣꯜꯂꯒ ꯆꯥꯕ ꯊꯛꯄ ꯋꯥꯠꯇꯅ ꯏꯃꯥꯒꯤ ꯑꯅꯥꯕ ꯑꯁꯤꯕꯨ ꯌꯦꯡꯕ ꯉꯝꯕ, ꯃꯁꯤ ꯈꯛꯇ ꯄꯥꯝꯖꯩ" ꯍꯥꯏꯗꯨꯅ ꯄꯥꯔꯤꯅ ꯂꯥꯏꯔꯦꯝꯕꯤ ꯑꯗꯨꯗ ꯃꯈꯨꯠ ꯂꯣꯟꯅꯗꯨꯅ ꯍꯥꯏꯖꯩ. ꯃꯗꯨꯗꯒꯤ ꯂꯥꯏꯔꯦꯝꯕꯤ ꯑꯗꯨꯅꯁꯨ ꯑꯁꯨꯝꯅ ꯍꯥꯏꯔꯛꯂꯦ. "ꯅꯪꯒꯤ ꯅꯤꯡꯖꯕ ꯑꯗꯨ ꯊꯨꯡꯖꯔꯣ" ꯍꯥꯏꯗꯨꯅ ꯅꯨꯡꯁꯨ ꯑꯃ ꯊꯣꯛꯍꯜꯂꯦ. ꯑꯗꯨꯒ ꯑꯁꯨꯝꯅ ꯍꯥꯏꯔꯝꯃꯤ. "ꯅꯨꯡꯁꯨ ꯑꯗꯨꯗ ꯁꯨꯔꯒ ꯅꯪꯅ ꯄꯥꯝꯂꯤꯕ ꯄꯣꯠꯆꯩ ꯈꯨꯗꯤꯡꯃꯛ ꯅꯤꯖꯔꯣ. ꯃꯇꯝ ꯑꯗꯨꯗ ꯅꯪꯅ ꯄꯥꯝꯂꯤꯕ ꯄꯣꯠꯇꯨ ꯁꯣꯏꯗꯅ ꯐꯪꯒꯅꯤ" ꯍꯥꯏꯔꯒ ꯃꯤꯇ꯭ꯔꯪꯒꯤ ꯅꯨꯡꯁꯨ ꯑꯃ ꯄꯥꯔꯤꯗ ꯄꯤꯔꯝꯃꯤ. ꯃꯗꯨ ꯎꯕꯗ ꯄꯥꯔꯤ ꯍꯔꯥꯎꯕꯒꯤ ꯉꯝꯈꯩ ꯂꯩꯈꯤꯗ꯭ꯔꯦ. ꯄꯥꯔꯤꯅ ꯃꯍꯥꯛꯀꯤ ꯑꯋꯥꯕ ꯎꯕꯤꯕꯒꯤꯗꯃꯛꯇ ꯂꯥꯏꯔꯦꯝꯕꯤ ꯏꯃꯥꯕꯨ ꯍꯟꯅ ꯊꯥꯒꯠꯆꯗꯨꯅ ꯈꯨꯔꯨꯝꯖꯈꯤ. ꯂꯥꯏꯔꯦꯝꯕꯤ ꯑꯗꯨꯅꯁꯨ "ꯅꯨꯡꯁꯨ ꯑꯁꯤ ꯉꯁꯤꯗꯒꯤ ꯅꯪꯒꯤ ꯑꯣꯏꯔꯕꯅꯤ. ꯐꯖꯅ ꯅꯤꯡꯊꯤꯅ ꯅꯤꯌꯣꯝ ꯆꯨꯝꯅ ꯁꯤꯖꯤꯟꯅꯔꯣ. ꯄꯨꯛꯆꯦꯜ ꯁꯦꯡꯅ ꯊꯕꯛ ꯇꯧ. ꯑꯩꯒꯤ ꯁꯦꯕꯥ ꯃꯇꯝ ꯆꯨꯞꯄꯗ ꯇꯧꯕ ꯉꯝꯕ ꯑꯣꯏꯖꯧ" ꯍꯥꯏꯅ ꯕꯣꯔ ꯄꯤꯕꯤꯔꯝꯂꯒ ꯂꯥꯏꯔꯦꯝꯕꯤ ꯑꯗꯨ ꯃꯥꯡꯈ꯭ꯔꯦ. ꯑꯗꯨꯝꯅ ꯅꯨꯡꯁꯨ ꯑꯗꯨꯕꯨ ꯄꯥꯔꯤꯅ ꯁꯨꯗꯨꯅ ꯃꯍꯥꯛꯀꯤ ꯑꯄꯥꯝꯕ ꯄꯣꯠ ꯑꯃ ꯅꯤꯖꯔꯝꯃꯤ. ꯄꯥꯔꯤꯅ ꯑꯗꯨꯝꯅ ꯅꯨꯡꯁꯨ ꯑꯗꯨꯗ ꯁꯨꯕꯗꯒꯤ ꯄꯥꯔꯤꯅ ꯄꯥꯝꯂꯤꯕ ꯄꯣꯠ ꯑꯗꯨꯁꯨ ꯊꯣꯛꯂꯛꯂꯦ.
Madu ubada pari yamna haraurami. Asumna paridu mathang honaraktuna hotel adusu hanagi matawgumna amuk phajana phamba ngamle. Paisa sum paikhalakuna mama anabadusu phajana layingbiraduna masa yamna phagatlami. Kumardi parina paisa paikhalakpaduda mabuktu yamna phattana khalami. Parina kamdawna paisa paikhalakliबनो khangnaba Kumarna magi machanupi lesabi ama lairibadu parida thajanaba hotnarami. Kumarna adumna sillibadu magi machanupi lesabi adunadi parigi aronba khangdoknabani haiba khangjaramde. Adumna nongma Kumardu pari hoigi hotel da laklami. Mana lakpa matam aduda pari di leiramde. Pari gi mama oina hotel aduda leirammi. Kumaru tanchare khaladuna pari gi mama da wa haudoki. Pari si wakal su yamna tai, lausing su yamna lei, sahi su phana yamlam lagani, luhong khongdong bagi matam yoram lagani. Aigi isanupi su chawba sarik phare, mapa aina afaba nupa amada thajaningba pokle haiduna pari gi mama da wa haudora ammi. Kumar gi wafam adu pari gi mama su wakhal tai, nokfet tawna hairaki. Kumara adudi yamna phaba wafamni ne ainabu hena pamlibani haiduna harau pari gi mama nasu Kumar da haiki. Kumar di mathamoida phattaba wakhal ama khallibani adubu pari gi mama nadi karisu khallude. Asumna pari da mama na warol pumba haudokli. Pari su mama gi wadu ayetpa amata leita yathokre. Madudagi pari ga Kumar gi machanupi ga luhonglammi. Kumar gi machanupi su mapa gi wakhaldo karisu khangjaramde. Matam kharadi Kumar su harau toksinaduna leirammi. Pari su nungaina Kumar gi machaga motinaduna nungai haifana leirammi. Asumna matam kharadi haukre. Nongmadi Kumardu machanupi gi manakta laklammi. Machanupi adusu Kumarbu ubada harau imungda kausili. Kumarna machanupi da mirak narak yengduna nakhoina paisa paikhalakliba kamdawnano ibema nang khanglabadi ipada sengna amukta hayo haiduna wahang kaya ama Kumarna machanupi da hangkhirammi. Machanupi adusu karisu singnaba laita mapana fattaba wakhal khallamgani khangdabana MITRANG-GI nungsu adugi mapaldagi makhoigi imungna nungaibani thokhiba thaudok pumba mapa aduda loina tamlammi. Mapa aduna karamna oiribano ayamna thajade nungsu adu yenge haibadagi Kumar gi machanupi su karisu khalluba tawdana nungsu adugi manakta Kumar bu pusilakle. Aduga apamba posak ama mahakna nungsu adubu suduna thokalle. Madu ubadagi Kumar di nungsu adubu yamna pamlammi. Mataw karamna lausige haina wakhal kaya ama sukhalammi. Numit adumadi Kumardu mayumda halaklammi. Mayum hek yaurakpaga karamna nungsu adubu lausige haina khalli. Madudagi Kumardu wakhal ama laktuna nonganbaga machanupigi manakta amuk laklammi. Aduga mirak narak yengduna nungsu aduga masak chap manaba ama mahut thanamlaba matungda MITRANG-GI nungsu adu mahakna lona machanupi khanganda mayumda puduna lakle. Mathangi numitni pari na nungsu adugi manakta changlaktuna mahaki nungsu aduni haina adum khalladuna hanagi matawgum magi apamba pochai nijarammi. Adubu handakti tholaktri. Madudagi pari mathwai yamna wana leijarammi. Somdasu Kumardo harau nungsu adubu suduna magi apamba nijai. Adubu tholaktri. Hanjin nungsu adubu suraga nirabasu tholaktri. Madudagi sauningladuna Kumarna nungsu adubu khongpakna kaukhirammi. Kumarna adumna khongpakna kaubadagi nungsu adu koipai paiduna leirammi. Nungsu aduna Kumar busu koitan tanarami. Kumar adi mataw aduda pakhatladuna koichen cheli. Nungsu aduna adumna paibadu pari su ure.
ꯃꯗꯨꯗꯒꯤ ꯃꯍꯥꯛꯇꯤ ꯈꯪꯂꯤ ꯃꯥꯒꯤ ꯅꯨꯡꯁꯨ ꯑꯗꯨꯅꯤ ꯍꯥꯏꯕ꯫ ꯄꯥꯔꯤꯅ ꯅꯨꯡꯁꯨ ꯑꯗꯨꯕꯨ ꯀꯧꯁꯤꯜꯂꯤ꯫ ꯑꯗꯨꯝꯅ ꯄꯥꯔꯤꯅ ꯅꯨꯡꯁꯨ ꯑꯗꯨꯕꯨ ꯀꯧꯁꯤꯟꯕꯗꯒꯤ ꯄꯥꯔꯤꯒꯤ ꯃꯅꯥꯛꯇ ꯄꯥꯏꯁꯤꯜꯂꯛꯏ꯫ ꯄꯥꯔꯤꯅ ꯅꯨꯡꯁꯨ ꯑꯗꯨꯕꯨ ꯇꯥꯞ ꯂꯥꯎꯅ ꯄꯥꯏꯍꯧꯔꯦ꯫ ꯀꯨꯃꯥꯔ ꯄꯥꯈꯠꯅ ꯄꯥꯔꯤꯒꯤ ꯃꯅꯥꯛꯇ ꯆꯪꯂꯛꯏ ꯑꯗꯨꯒ ꯄꯥꯔꯤ ꯑꯃꯗꯤ ꯃꯆꯥꯅꯨꯄꯤꯒꯤ ꯃꯅꯥꯛꯇ ꯆꯪꯂꯛꯂꯗꯨꯅ "ꯑꯩ ꯌꯥꯝꯅ ꯂꯥꯟꯈ꯭ꯔꯦ, ꯑꯩꯒꯤ ꯀꯜꯂꯛ ꯀꯟꯖꯥꯎꯕ ꯍꯦꯃꯟꯕꯅ ꯅꯨꯡꯁꯨ ꯑꯁꯤꯕꯨ ꯍꯨꯔꯥꯟꯗꯨꯅ ꯄꯨꯔꯨꯔꯦ, ꯑꯩꯕꯨ ꯑꯃꯨꯛꯇ ꯉꯥꯛꯄꯤꯌꯨ" ꯍꯥꯏꯗꯨꯅ ꯃꯌꯥꯅꯨꯄꯥ ꯑꯃꯗꯤ ꯃꯆꯥꯅꯨꯄꯤꯗ ꯈꯨꯔꯨꯝꯖꯩ꯫ ꯃꯄꯥꯒꯤ ꯃꯇꯧ ꯑꯗꯨꯗ ꯃꯆꯥꯅꯨꯄꯤ ꯑꯗꯨꯗꯤ ꯌꯥꯝꯅꯁꯨ ꯅꯨꯡꯉꯥꯏꯔꯝꯗꯦ, ꯌꯥꯝꯅꯁꯨ ꯁꯥꯎꯅꯤꯡꯂꯝꯃꯤ꯫ ꯑꯗꯨꯕꯨ ꯄꯥꯔꯤꯅ ꯀꯔꯤꯁꯨ ꯈꯟꯗꯅ ꯀꯨꯃꯥꯔ ꯑꯗꯨꯕꯨ ꯍꯧꯒꯠꯄꯤꯗꯨꯅ "ꯃꯍꯥꯛ ꯀꯔꯤꯁꯨ ꯈꯟꯗꯦ, ꯁꯤꯗꯒꯤꯗꯤ ꯄꯥꯕꯒꯤ ꯍꯣꯇꯦꯜ ꯑꯗꯨꯒ ꯑꯩꯒꯤ ꯍꯣꯇꯦꯜ ꯑꯁꯤꯒ ꯄꯨꯟꯁꯤꯟꯗꯨꯅ ꯄꯥꯕꯅ ꯐꯖꯅ ꯌꯦꯡꯁꯤꯟꯕꯤꯔꯣ" ꯍꯥꯏꯗꯨꯅ ꯀꯨꯃꯥꯔꯗ ꯍꯣꯇꯦꯜ ꯑꯗꯨꯕꯨ ꯄꯥꯔꯤꯅ ꯁꯤꯟꯅꯈꯤꯔꯝꯃꯤ꯫ ꯃꯗꯨꯗꯒꯤ ꯀꯨꯃꯥꯔꯁꯨ ꯍꯣꯇꯦꯜ ꯑꯗꯨꯕꯨ ꯁꯦꯟꯅꯗꯨꯅ ꯅꯨꯡꯉꯥꯏ ꯌꯥꯏꯐꯅ ꯍꯔꯥꯎ ꯇꯌꯥꯝꯅ ꯄꯥꯟꯈꯤꯔꯝꯃꯤ꯫ ꯃꯇꯥꯡ ꯑꯁꯤꯗ ꯉꯁꯤꯒꯤ ꯋꯥꯔꯤ ꯑꯁꯤ ꯂꯣꯏꯁꯤꯟꯖꯔꯤ꯫ ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯔꯛꯄꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫